ꯑꯩꯒꯤ ꯉꯁꯤꯒꯤ ꯂꯥꯏ ꯊꯔꯣꯏ ꯊꯣꯡꯕꯁꯤꯗ ꯊꯥꯛꯀꯗꯧꯕ ꯃꯆꯜꯁꯤꯡꯁꯦ ꯑꯂꯨꯅꯦ, ꯂꯣꯛꯂꯩꯅꯦ, ꯌꯣꯡꯆꯥꯛꯅꯦ. ꯌꯣꯡꯆꯥꯛꯁꯦ ꯂꯣꯔꯦ ꯑꯗꯨꯅꯅꯦ ꯑꯩꯅ ꯃꯀꯨ ꯈꯦꯠꯇ꯭ꯔꯤꯁꯦ. ꯃꯀꯨ ꯈꯦꯠꯄꯗꯁꯨ ꯌꯥꯗ꯭ꯔꯕ. ꯑꯗꯨꯒ ꯁꯨꯃꯥꯏꯅ ꯃꯀꯨ ꯈꯦꯠꯇꯕꯤꯒꯤ ꯍꯥꯞꯄꯤꯁꯤꯒꯤ ꯃꯔꯝꯅ ꯃꯐꯣꯟꯁꯦ ꯍꯣꯔꯦꯟ ꯐꯨꯠꯄ ꯀꯥꯟꯗ ꯏꯁꯤꯡꯗ ꯂꯣꯏꯅ ꯏꯁꯤꯡꯗ ꯆꯠꯈꯤꯗꯅꯕꯅꯦ ꯑꯩꯅ ꯁꯨꯃꯥꯏꯅ ꯃꯀꯨ ꯌꯥꯎꯅ ꯐꯨꯠꯇꯣꯏꯁꯦ. ꯃꯔꯣꯏ ꯃꯄꯥꯡꯒꯤ ꯁꯔꯨꯛꯇꯅ ꯇꯤꯜꯍꯧ, ꯆꯅꯝ, ꯁꯤꯡ, ꯅꯄꯥꯛꯄꯤꯁꯦ ꯀꯥꯕꯨꯛ ꯅꯣꯏꯈꯥꯏꯔꯦ ꯑꯩꯅ ꯍꯣꯔꯦꯟ ꯊꯥꯎ ꯉꯧꯀꯥꯟꯗ ꯄ꯭ꯔꯣꯛ ꯄ꯭ꯔꯣꯛ ꯆꯣꯡꯉꯛꯇꯅꯕ. ꯅꯥꯀꯨꯞꯄꯤ, ꯍꯋꯥ ꯐꯗꯤꯒꯣꯝ, ꯃꯨꯛꯊ꯭ꯔꯨꯕꯤ ꯃꯅꯥ, ꯐꯗꯤꯒꯣꯝ ꯃꯔꯨ. ꯊꯔꯣꯏꯁꯦ ꯍꯥꯟꯅ ꯐꯨꯠꯂꯒꯦ. ꯊꯔꯣꯏꯁꯦ ꯁꯧꯔꯛꯑꯀꯥꯟꯗ ꯑꯃꯣꯠꯄꯁꯤꯡꯁꯦ ꯃꯊꯛꯇ ꯂꯣꯏꯅ ꯂꯥꯛꯑꯦ. ꯐꯅ ꯁꯦꯡꯅ ꯆꯥꯝꯈꯤꯕ ꯑꯣꯏꯇꯥꯔꯒꯁꯨ ꯃꯅꯨꯡꯗꯒꯤ ꯑꯃꯣꯠꯄꯁꯦ ꯑꯗꯨꯝ ꯍꯦꯛꯇ ꯊꯣꯛꯂꯛꯑꯦ ꯐꯨꯠꯂꯀꯥꯟꯗ. ꯑꯗꯨꯅ ꯑꯂꯨꯒ ꯐꯨꯠꯃꯤꯟꯅꯕ ꯃꯇꯝꯗ ꯅꯨꯡꯉꯥꯏꯇꯦ. ꯁꯤ ꯍꯣꯔꯦꯟ ꯐꯖꯅ ꯂꯧꯊꯣꯛꯑꯒ ꯆꯥꯝꯊꯣꯛꯑꯒ ꯑꯂꯨꯒ ꯑꯃꯨꯛ ꯐꯨꯠꯃꯤꯟꯅꯗꯣꯏꯅꯤ. ꯍꯧꯖꯤꯛ ꯑꯃꯨꯛ ꯂꯧꯈꯠꯂꯒ ꯆꯥꯝꯃꯒꯦ ꯑꯗꯨꯒ ꯑꯂꯨꯒ ꯑꯃꯨꯛ ꯐꯨꯠꯃꯤꯟꯅꯅꯕ. ꯊꯔꯣꯏꯁꯦ ꯂꯧꯈꯠꯂꯒ ꯑꯝꯇꯪ ꯐꯖꯅ ꯆꯥꯝꯊꯣꯛꯑꯒꯦ. ꯍꯧꯖꯤꯛ ꯑꯃꯨꯛ ꯑꯂꯨꯒ ꯂꯣꯏꯅꯅ ꯐꯨꯠꯃꯤꯟꯅꯅꯕ ꯊꯔꯣꯏꯁꯦ ꯍꯥꯞꯆꯤꯜꯂꯒꯦ. ꯑꯂꯨ ꯍꯥꯞꯆꯤꯜꯂꯁꯤ. ꯌꯣꯡꯆꯥꯛꯁꯤꯁꯨ ꯍꯥꯞꯆꯤꯜꯂꯒꯦ. ꯁꯤꯅ ꯂꯣꯛꯂꯩꯅꯦ. ꯃꯣꯔꯣꯛ, ꯉꯥꯔꯤꯁꯤꯁꯨ ꯃꯊꯛꯁꯤꯗ ꯉꯥꯜꯍꯧꯔꯒꯦ. ꯀꯨꯀꯔꯁꯦ ꯑꯅꯤꯔꯛ ꯈꯛꯇꯪ ꯀꯥꯝꯍꯜꯂꯒꯦ. ꯑꯗꯨꯒ ꯀꯪꯅ ꯀꯩꯝꯇ ꯌꯥꯎꯗꯕꯤꯗ ꯉꯧꯔꯒꯦ ꯉꯥꯛꯇꯪ. ꯊꯔꯣꯏꯁꯦ ꯄ꯭ꯔꯣꯛ ꯄ꯭ꯔꯣꯛ ꯍꯥꯏꯔꯦ. ꯃꯈꯥꯁꯦ ꯀꯪꯁꯤꯟꯕ ꯍꯧꯔꯦ. ꯑꯝꯇꯪꯒ ꯃꯊꯛ ꯑꯣꯜꯂꯒꯦ. मोरोक पाउडर मोरोक मचूसे इंसान मचू फजनब खितंग थागे थाव हिजरगे हानबे तेजपत्ता चलेगा जीरा हिंग दालचीनी फदिगोम मरु चन्नन
napapi, naputi, ayakhatizen, machal, masi hapinjarage. Ini aigi irombaje hajanjarage. Mukchu भी थाक्सन लगे रियम किचन जरगे किस मसला जे खराम ता संजरगे